असुमने हेक लाउथोरकपगा लैरी खोंबी अमदी मिंगलैवा मागी मागी कांग सानर कांगबु सिंगल लोइनना कांगसंगदु तमना थोरकले मिंगलैवा कौबी नुजादो अचंब नुजा मुक्ति नते फजबदा हाइनरिबने अदुबु तिल्लिबु मियामदुना मंगोंदा येंगबदी लायरदना ngasidi मित्येंग पुंब इनदुना अमुक्ता मसक मसा उखिद्रिबि मियामना मसक खंगदबि सना कोनुंगदा नायोइबि लैरी खोंबीना ngasi खंगौदना कांखुत तोंगदबगे थोलकपद उबदा मयामदि ngaktab ngamkhidre asuk changkhonba asuk chinglo henbi नुजासिबु कबो लेबाक्सिदा लेब्रा अचौबो मियामगी थमोइदा लोइनाइदबा वाहंग ओइरे कांगसंगी मसीदा फमलिबि नुपी खरसु चिबोन चिबोन गांगने लैमरेमबिगी कांखुतोंगलिबि नुजासिबु ओंथोकना चुंग फिराल चाख्रे असुक सांगबा मतमसे कबो सिदा लैरकपबु मादौना फजबिदि उखिद्रे हाइजिनबगा नते मिगोया फदिदे योंबा सनागु लैमरेमबिना नाहनके लोसिंदुना थम्बोइरे इचा इमौदुम ओइनिंगिदा लैमरेमबिदा हाइजरुरसिरने अइबो नंगदा नते अइसु ओइनिंगलिबनि येंगुने अइना हाइजिननबरा मसासिदा सीमा वाले हाइनिंगाइ लेतगै फजे खोंग खुनिंग तंगांग तंगांग लदना खुरेन खोंगदाने खुनिंगना ngatem thangane khubom china chongbi na changbi layon kho phaigan ta basina laphu nembra ngamjeido yengo yengo aina haijinabra khwang sina chengliba langthong leina langchak phundrei mayang singbagu yangge laiga pharise haigumna ita megoya yengbada laigi macha dum malido masada awat pa amta hek leitimi chumkhre nangna hairisindo yengune amta pambom tabasina yaisa samu manaton mandra khujeng sina ngarei mamai maliba khusa singsina lehaw leren ngamjariba ngaksam tabana tangjelin ki mawongni lumang taba samlangna thamba larikna dawbugum samado luklap tarakpa sainon luthakiduna maitem se ki mawong oi phajaida laima सैथाबगा लोइररोय असुमना कांगसंग मसीदुदा फम ममा पोंगैदि फजबा हाइबदो अमुक्ता उबा फंगजदबो लैरी खोंबी फजबा उबदा पुंगाव गावख्रे मखोय अनिदा नते पाखंग ना खरगी मतु मचा लैरबा नुपा फावबा युम्बा लंबिदा खोंदारे कावरबोय इंखलकपा पाखंग मचागु लैरी खोंबीगी फजबदा लुपले मिटकुप्ता नेंगनरे गावनरे सोनरे मपु पांदबा नोंमदोल थाजगी फजबदा गावनबगा पांखक ओय माबु गावनरिबसिंगना नोंगिन चेकला ओइरे अंगकपनि तौरिबा मतौदो कांगदु फावबा सानबा हौद्रे मियामना लैरी खोंबीगी मचिंदा सोने लैमरमबी पोसिकासु मनाना ताय मादि हरावे मागी कांखुत तोंबी लैरी खोंबीना सोइदना कांगसे माइ पाकनि हाइबगी अचौबा थाजबा हाइबदो ओइख्रे मागी होनजमन माइ पाकले सोमदना कमदौरे कबो कांगसंगदुदा मियामना ngangnariba singado mingsibasu manan hek tarure tabada mai gi chingna thamoi pungning ngamadi wakhal ahumukta ongkhale taba haiba ngamlakte makhoina ngangnariba singdo taraga maithong langsile phamna magi maphamda pukningda marul singlolai kari minai nupisina aingonda khelaba magi phajabada saithabada kangsangsigi maikei khuding nil mana kayamuk yamna aingonda ki phajaradana kale thondayo samjo ahumna punchillaga oiriba awaleba amuksu pikhraba kabo tampak masida konbang sagai gi ningo aina mafam sida lakngai dagi aina ihel hainaribani मौसिंग चलबस इचा संबाई पोक्लबस लैसाबी मचा इंखलकपिगु इटेक टेक खै फजरबी अइबुना करिमता सिंथाबिद्रबा मिनाई नुपी हौरकफम खंगदबिसिना अइंगोंदगी करी हेलदना फै हाइनरिबा मखैसे थाबुंगसिगी मनुंगदा लाइथुंग चामा पहनगे
ngasi kabo miyamna phajai hainariba masakse mipum khudingi hek ubada tinchitpam oyange madu hek ngamdraba ai mingsiba natredana phai kang sida loikhisanu mana igi lambida khurau haibado oigadawri nangbu aigi khuttagi laimarembi haiduna tawja sariduna kanba ngambre yenge asi khalladuna maithong langsinna wakhal nungaiduna ningdon pomduna phamlaga le nakong mensinsi kadai hauguttuna chatsi kadai taningdabana nakongdo mareng mareng chali mitkuptuda misna anisu tangningle kabu miyamge matawdu ubada mipum khudingna thawai tana leiri khumbide yengle lemerembi posigade haraubana masado ngamkhai leitre miyamna ngangnei leimarembi se haikre singkre lemerembi ki maithungda tariba mamidu uraga mingsibade hena hena omchakne magi minoktu ubada pukningda amuk sole nangi momon mino aina soidana mungani nangna ngasi haigaliba naraibakto aina nonthaangani thaksi liklang kai haidi khanbiganu iche bema matangnani aingondagi henkana chatpa mi amata aidi lemna khak thade aidi aingondagi henkana chatki khalliba misakto maru phangna manghandana tokte asuk sanglaba matamse ai khangduna lakpani khangbagi pangal leitre makha thabaibu adum pattuna leisanu haiduna ichena khanbado oirara handaktagi asumna pukningda maru lol tumin hawdong lebi mingsibasu somdana kamdawri kabo kangsangduda kang sanaba hawgadawri kabo kangsangduda mana oibe mapanagi luchingbi minglaiwana kang tongduna ihan hana kangdo kapa thorakle kabo tabingba kaubuna pal nga halle kangdo kapa hawrakpa minglaiwana kapa hawrak ngaidagi chekphai tanbi ani sakre matoi lamtha thabaga tamna lawi tannamu tengkap kape chekphai do tannamu tansu sui lamtha muk thana thai thakibaga thengbaga kapi mataw sumna po tek po tek sar tek ayuktagi kapana numit jungba matung phawba thadra minglaiwana leiri khumbi sum kapa hawrakle mana kapa hawrakpada amu usinna sinna pale adubu magi pan ngagliba nene banadi mai pakna bhanaje magi khongbu singado ngauri ngauri loina tawri janu ningol atei singdo mamitto pangba ngamboi ngamdaboi masado inamna sumna phawba lepchaba ngamjade tuson manson nabadawna makhoidi mangondagi kang sanaba hairibani adubu makhoina kapada amatasu pandre tawriba matawduda madi ngakpana kham thengle karino tawribasibo ima pokngaidi kang sanaba kari masak khangjadabi aina phawba kanna hotnaduna panjin amata oirabasu channaba hotnari aduga aiga punna sanaminaribi itarosingchina kaidawraba makhoina sumna tawba tardi soidra samu mai khuba laimarembigi ningba soidna kaiba tare ai hauji kaidawba tai laimarembigi ningbadi kaihanba yade ngasigi numita kangse ngamnaba ai pambai ama natraga pambai ama tawraga kangase mai paktaba yade he taibang mirol khangbi tenawa nang hairambada aina soidana mai pakani taibang ngai manglangja khoyum lai uramba apha nungai nongdambi haiduna saphonglaba natra ngasigi numitta laibak thira namomai thenglongning thungan biuku laimarembi mai ngakpi asi khalladuna leiri khombi thamoi singna nijare mana pukning waba maithong langsinba laimarembina humang anapi kabado uraga somdana apenba poi pukchel phatrabi mingsibado mingsibana sanaba haisidi sak phajabana chatnaba yaba nate sanabagi kanglo loksing mathau tai
ꯐꯖꯕ ꯍꯥꯏꯁꯤꯗꯤ ꯃꯄꯥꯜ ꯊꯣꯡꯒꯤ ꯀꯨꯌꯣꯝꯅꯤ ꯏꯁꯝ ꯁꯝꯅ ꯍꯦꯛ ꯍꯥꯏꯔꯕꯗ ꯃꯤꯠ ꯅꯨꯡꯉꯥꯏꯅꯕ ꯅꯠꯇ꯭ꯔꯗꯣ ꯏꯕꯨꯡ ꯑꯉꯝꯕ ꯅꯥꯀꯟꯗ ꯐꯝꯂꯤꯕ ꯀꯕꯣ ꯑꯉꯝꯕꯗꯨꯅ ꯍꯣꯏꯅꯦ ꯏꯆꯟ ꯁꯥꯟꯅꯕ ꯍꯥꯏꯕꯁꯤꯗꯤ ꯃꯤꯠ ꯁꯤꯡꯕ ꯅꯥꯀꯣꯡ ꯁꯤꯡꯕ ꯃꯤꯔꯛ ꯅꯥꯔꯛ ꯈꯪꯕ ꯃꯊꯧ ꯇꯥꯏ ꯃꯈꯣꯏꯅ ꯁꯥꯟꯅꯔꯤꯕ ꯋꯥꯔꯤꯗꯣ ꯂꯩꯃꯔꯦꯝꯕꯤꯅ ꯍꯦꯛ ꯇꯥꯔꯨꯔꯦ ꯃꯗꯨ ꯇꯥꯔꯨꯕꯗ ꯄꯣꯁꯤꯒꯥꯗꯤ ꯂꯩꯐꯝ ꯈꯪꯗ꯭ꯔꯦ ꯄꯨꯛꯅꯤꯡꯅꯁꯨ ꯃꯔꯣꯜ ꯂꯣꯜꯂꯦ ꯀꯝꯗꯧꯅꯤ ꯑꯩꯗꯤ ꯀꯔꯤꯒꯨꯝꯕ ꯏꯅꯥꯎꯒꯤ ꯈꯨꯠꯇ ꯃꯥꯏꯊꯤꯕ ꯅꯪꯂꯕꯗꯤ ꯑꯩꯗꯤ ꯐꯖꯐꯝꯁꯨ ꯂꯩꯔꯔꯣꯏ ꯍꯟꯗꯛꯀꯤ ꯀꯨꯝꯁꯤꯃꯁꯨ ꯄꯣꯔꯕꯗꯤ ꯃꯥꯒꯤ ꯈꯨꯠꯇ ꯊꯪꯅ ꯊꯪꯅꯅ ꯀꯨꯝꯖꯥ ꯄꯣꯕ ꯍꯥꯏꯕꯗꯣ ꯊꯣꯛꯂꯅꯤ ꯀꯔꯤꯒꯨꯝꯕ ꯄꯣꯕ ꯊꯣꯛꯂꯕꯗꯤ ꯑꯩꯗꯤ ꯃꯥꯏ ꯊꯝꯐꯝ ꯂꯩꯔꯔꯣꯏ ꯈꯣꯝꯂꯦꯟ ꯃꯪꯂꯥꯟꯆꯥꯗ ꯍꯥꯏꯔꯝꯕ ꯌꯥꯋꯥꯕꯨ ꯊꯥꯖꯗꯨꯅ ꯂꯩꯔꯤ ꯈꯣꯝꯕꯤꯕꯨ ꯑꯩꯒꯤ ꯀꯥꯡꯈꯨꯠꯀꯤ ꯀꯥꯡ ꯇꯣꯡꯍꯜꯂꯨꯕ ꯑꯩꯒꯤ ꯑꯔꯥꯟꯕ ꯈꯣꯡꯊꯥꯡ ꯑꯣꯏꯔꯗ꯭ꯔꯥ ꯅꯠꯇꯦ ꯑꯩꯒꯤ ꯋꯥꯈꯜ ꯂꯥꯟꯒꯅꯤ ꯋꯥꯈꯜ ꯂꯥꯡꯐꯩ ꯆꯠꯂꯩꯇꯦ ꯃꯥꯁꯨ ꯂꯥꯟꯐꯝ ꯃꯌꯥꯏꯒ ꯄꯥꯡꯀꯛ ꯑꯣꯏꯔꯤꯕ ꯃꯌꯥꯏꯁꯤꯗ ꯉꯝꯅꯕ ꯀꯟꯅ ꯍꯣꯠꯅꯔꯤ ꯑꯩꯅ ꯉꯛꯂꯤꯕꯗꯤ ꯑꯇꯩ ꯀꯥꯡ ꯁꯥꯟꯅꯔꯣꯏꯁꯤꯡꯁꯤ ꯃꯁꯥꯁꯤꯡꯁꯦ ꯏꯅꯝ ꯅꯝꯕꯗꯧꯅ ꯇꯨꯐꯛ ꯇꯨꯐꯥꯏ ꯆꯦꯜꯂꯤꯁꯦ ꯆꯍꯤ ꯈꯨꯗꯤꯡꯒꯤ ꯁꯥꯟꯅꯔꯣꯏꯁꯤꯡꯁꯦ ꯑꯁꯨꯝꯅ ꯍꯦꯛ ꯇꯧꯏ ꯁꯤꯗꯤ ꯑꯩ ꯆꯤꯡꯅꯔꯛꯇꯕ ꯉꯝꯗꯦ ꯀꯅꯥꯒꯤ ꯈꯨꯠꯄꯨ ꯆꯪꯕꯅꯣ ꯑꯩ ꯆꯤꯡꯅꯗꯕ ꯉꯝꯗꯦ ꯑꯩꯒꯤ ꯏꯅꯥꯎ ꯏꯕꯦꯝꯃ ꯆꯤꯟ ꯑꯊꯨꯝꯕꯤꯁꯤꯅ ꯑꯣꯏꯔꯤꯗ꯭ꯔꯥ ꯑꯣꯏꯔꯝꯕꯁꯨ ꯌꯥꯏ ꯑꯃꯨꯛ ꯑꯅꯤꯒ ꯅꯠꯇꯦ ꯆꯞ ꯃꯥꯟꯅꯕ ꯊꯧꯗꯣꯛꯅꯤ ꯍꯟꯖꯤꯟ ꯍꯟꯖꯤꯟ ꯊꯣꯛꯂꯤꯕ ꯑꯩꯗꯤ ꯅꯍꯥꯟꯒꯩ ꯋꯥꯈꯜ ꯇꯧꯔꯨꯗꯦ ꯉꯁꯤꯗ ꯏꯅꯧ ꯅꯧꯅ ꯈꯜꯂꯛꯄ ꯑꯩꯒꯤ ꯋꯥꯈꯜꯅꯤ ꯅꯍꯥꯟꯒꯩꯗꯤ ꯑꯩꯁꯦ ꯎꯗꯒꯤ ꯇꯥꯕꯗꯧꯅ ꯄꯪꯂꯝꯕ ꯑꯣꯏꯔꯦ ꯐꯩ ꯈꯪꯅꯤ ꯀꯨꯝꯃꯩ ꯅꯨꯡꯉꯥꯏꯅꯕ ꯁꯤꯜꯂꯕꯅꯤꯅ ꯀꯨꯝꯃꯩ ꯅꯨꯡꯉꯥꯏꯅꯕ ꯇꯧꯒꯦ ꯀꯗꯥꯏ ꯐꯥꯎꯕ ꯆꯨꯝꯂꯤꯕ ꯀꯗꯥꯏ ꯐꯥꯎꯕ ꯂꯥꯜꯂꯤꯕ ꯂꯪꯂꯥ ꯂꯪꯖꯤꯟꯗꯨꯗꯤ ꯑꯩ ꯊꯤꯗꯣꯛꯀꯦ ꯑꯁꯤ ꯈꯜꯂꯗꯅ ꯂꯩꯃꯔꯦꯝꯕꯤꯁꯨ ꯁꯤꯡꯅꯕ ꯑꯃꯒ ꯁꯋꯥꯡ ꯂꯥꯏꯕꯨ ꯆꯦꯠꯅ ꯅꯤꯡꯗꯨꯅ ꯂꯩꯈ꯭ꯔꯦ ꯂꯩꯃꯔꯦꯝꯕꯤ ꯄꯣꯠꯁꯤꯒ ꯃꯥꯒꯤ ꯀꯥꯡꯈꯨꯠꯅ ꯃꯥꯏ ꯄꯥꯛꯇꯕ ꯌꯥꯗꯦ ꯍꯥꯏꯕꯒꯤ ꯋꯥꯈꯜꯂꯣꯟꯗ ꯄꯨꯛꯅꯤꯡ ꯁꯦꯜꯂꯣꯏ ꯅꯤꯛꯇꯅ ꯁꯋꯥꯡ ꯂꯥꯏꯕꯨ ꯃꯄꯨꯛꯅꯤꯡꯗ ꯆꯤꯡꯁꯤꯟꯖꯩ ꯊꯋꯥꯏꯅ ꯇꯥꯖꯩ ꯂꯩꯃꯔꯦꯝꯕꯤ ꯃꯃꯤꯠꯇ ꯁꯋꯥꯡ ꯂꯥꯏ ꯎꯔꯛꯏ ꯑꯗꯨꯝꯅ ꯎꯔꯛꯄ ꯄꯨꯛꯅꯤꯡꯗꯗꯤ ꯊꯥꯖꯕꯒꯤ ꯅꯣꯠ ꯑꯃ ꯐꯥꯎꯔꯛꯏ ꯁꯣꯏꯗꯅ ꯃꯥꯏ ꯄꯥꯛꯀꯅꯤ ꯁꯣꯝꯗꯅ ꯃꯃꯤꯠ ꯎꯏꯁꯤꯟ ꯎꯏꯔꯨꯝ ꯇꯧꯕꯤ ꯀꯕꯨ ꯆꯅꯨ ꯅꯤꯡꯒꯣꯜꯁꯤꯡꯗꯣ ꯍꯥꯏꯔꯪ ꯀꯥꯡ ꯀꯥꯞꯄꯗ ꯎꯕꯗ ꯀꯥꯡꯁꯪ ꯑꯗꯨꯗ ꯂꯩꯔꯤꯕ ꯀꯕꯨ ꯃꯤꯌꯥꯝꯗꯨꯗꯤ ꯄꯨꯛꯂꯤ ꯄꯥꯏꯗꯨꯅ ꯅꯣꯛꯄꯗ ꯑꯃꯨꯛ ꯇꯣꯏꯕ ꯂꯣꯏꯔꯦ ꯑꯃꯔꯣꯝꯗꯅ ꯂꯩꯔꯤ ꯈꯣꯝꯕꯤꯗꯤ ꯏꯀꯥꯏꯕꯒ ꯊꯋꯥꯏ ꯋꯥꯕꯒ ꯑꯅꯤ ꯄꯨꯟꯈꯤꯕꯅ ꯊꯃꯣꯏꯗꯣ ꯄꯨꯕ ꯊꯥꯡꯕ ꯉꯝꯗꯅ ꯅꯤꯛ ꯂꯥꯎꯔꯦ ꯇꯧꯔꯤꯕꯁꯤꯡꯗꯨ ꯎꯔꯒ ꯅꯨꯡꯁꯤꯕꯥꯗꯤ ꯍꯦꯟꯅ ꯅꯨꯡꯉꯥꯏ ꯑꯄꯦꯟꯕ ꯄꯣꯛꯏ ꯃꯍꯥꯛꯅ ꯀꯨꯝꯁꯤꯁꯨ ꯁꯣꯏꯗꯅ ꯀꯥꯡ ꯑꯁꯦ ꯃꯥꯏ ꯄꯥꯛꯂꯒꯅꯤ ꯍꯥꯏꯕꯒꯤ ꯃꯁꯥꯗ ꯌꯥꯝꯅ ꯆꯥꯎꯅ ꯊꯥꯖꯕ ꯂꯩꯔꯤ ꯂꯩꯔꯤ ꯈꯣꯝꯕꯤ ꯅꯨꯖꯥꯗꯤ ꯃꯁꯥꯗ ꯅꯤꯡꯍꯟꯅꯕ ꯂꯩꯇꯦ ꯀꯥꯡꯗꯨꯕꯨ ꯉꯝꯅꯕ ꯀꯟꯅ ꯍꯣꯠꯅꯔꯤ ꯃꯕꯨꯛꯅꯤꯡꯗ ꯇꯥꯏꯕꯪ ꯃꯤꯔꯣꯜ ꯈꯪꯕꯤ ꯇꯦꯅꯋꯥꯗꯨ ꯇꯠꯇꯅ ꯅꯤꯡꯁꯤꯡꯂꯦ ꯃꯔꯛꯁꯤꯗ ꯂꯥꯏꯔꯝꯂꯦꯟꯗ ꯇꯦꯅꯋꯥ ꯀꯧꯕꯤ ꯆꯦꯛꯂꯥꯅ ꯁꯥꯀꯞ ꯇꯣꯏꯅ ꯄꯥꯏꯔꯛꯇꯨꯅ ꯀꯧꯕ꯭ꯔꯨ ꯆꯤꯡꯒꯤ ꯆꯤꯡꯗꯣꯜꯗ ꯌꯧꯔꯛꯂꯦ ꯂꯩꯌꯥꯝꯁꯨꯅ ꯇꯤꯜꯂꯝꯃꯤ ꯅꯨꯃꯤꯠꯇꯣ ꯇꯦꯅꯋꯥ ꯀꯧꯕꯤ ꯆꯦꯛꯂꯥꯅ ꯑꯌꯥꯡ ꯂꯩꯃ ꯄꯥꯟꯊꯣꯏꯕꯤ ꯃꯥꯒꯤ ꯃꯐꯝꯗ ꯀꯕꯣ ꯀꯥꯡꯁꯤꯡꯗ ꯇꯧꯔꯤꯕꯁꯤꯡ ꯑꯗꯣ ꯑꯃꯠꯇ ꯆꯤꯊꯗꯅ ꯇꯝꯂꯝꯃꯤ ꯆꯦꯛꯂꯥ ꯃꯥꯒꯤ ꯃꯄꯥꯎ ꯇꯥꯔꯨꯔꯕ ꯃꯇꯨꯡ ꯅꯣꯡꯄꯣꯛ ꯂꯩꯃ ꯄꯥꯟꯊꯣꯏꯕꯤ ꯏꯃꯥ ꯌꯨꯝꯖꯥꯎ ꯂꯥꯏꯔꯦꯝꯕꯤ ꯂꯩꯕꯥꯛ ꯂꯩꯃꯅ ꯊꯥꯡꯖꯤꯡ ꯂꯥꯏꯗ ꯌꯥꯝ ꯁꯥꯎꯅ ꯏꯆꯝ ꯆꯝꯕ ꯅꯨꯖꯥ ꯅꯠꯇꯦ ꯍꯥꯏꯕꯗ ꯀꯕꯣ ꯂꯩꯕꯥꯛꯇ ꯅꯥꯏꯁꯤꯡꯗꯨꯅ ꯆꯦꯟꯗꯨꯅ ꯂꯩꯔꯤꯕ ꯅꯨꯖꯥꯁꯦ ꯑꯁꯨꯛ ꯋꯥꯅ ꯆꯩꯅꯥ ꯈꯥꯡꯂꯤꯕꯤ ꯅꯨꯖꯥ ꯃꯥꯒꯤ ꯃꯐꯝꯗ ꯀꯔꯝꯕ ꯑꯅꯧꯕ ꯆꯩꯅꯥ ꯑꯃꯃꯨꯛ ꯄꯤꯒꯦ ꯍꯣꯠꯅꯔꯤꯕꯅꯣ ꯏꯁꯥꯕꯤ ꯅꯪꯒꯤ ꯊꯧꯗꯥ ꯄꯨꯍꯜꯂꯤꯕꯅꯤ ꯍꯥꯏꯕꯗ ꯀꯨꯝꯃꯩ ꯑꯃꯒ ꯑꯗꯨꯒ ꯀꯔꯤꯒꯤ ꯑꯣꯠꯂꯤꯕꯅꯣ ꯑꯌꯥꯡ ꯂꯩꯃ ꯄꯥꯟꯊꯣꯏꯕꯤꯒꯤ ꯃꯋꯥꯍꯩ ꯇꯥꯕꯗ ꯏꯕꯨꯙꯧ ꯃꯣꯏꯔꯥꯡ ꯊꯥꯡꯖꯤꯡꯅ ꯋꯥꯔꯨꯅꯨ ꯁꯥꯅꯧ ꯅꯁꯥꯕꯤ ꯃꯣꯏꯔꯥꯡ ꯊꯥꯡꯖꯤꯡ ꯂꯩꯔꯤꯉꯩꯗ ꯀꯥꯡꯒꯤ ꯂꯩꯔꯤ ꯈꯣꯝꯕꯤ ꯀꯧꯕꯤ ꯅꯨꯖꯥꯅ ꯁꯃꯨ ꯃꯥꯏ ꯄꯥꯛꯂꯣꯏ ꯅꯥꯏ ꯑꯣꯏꯅ ꯃꯍꯥꯛꯅ ꯀꯕꯣ ꯁꯦꯝꯕꯤ ꯃꯤꯔꯩꯄꯨꯡꯗ ꯂꯩꯕꯗꯤ ꯊꯥꯡꯖꯤꯡ ꯑꯩꯒꯤ ꯂꯩꯌꯥꯅꯤ ꯊꯧꯗꯣꯛ ꯀꯨꯝꯃꯩ ꯁꯥꯟꯅꯕꯅꯤ ꯌꯦꯡꯕꯗ ꯀꯜꯂꯨ ꯏꯁꯥꯅꯧ ꯃꯥꯒꯤꯁꯨ ꯅꯨꯃꯤꯠ ꯊꯣꯔꯛꯀꯅꯤ ꯃꯁꯥꯕꯤ ꯌꯋꯥ ꯇꯥꯕꯗ ꯑꯁꯥꯎꯕꯗꯣ ꯈꯔ ꯅꯦꯝꯊꯈꯤ ꯑꯌꯥꯡ ꯂꯩꯃ ꯑꯄꯥꯟꯊꯣꯏꯕꯤ ꯏꯃꯥꯗꯣ ꯑꯁꯨꯝꯅ ꯍꯦꯛ ꯍꯥꯏꯕꯒ
ꯂꯥꯏꯁꯤꯡꯅ ꯅꯨꯡꯁꯤꯠꯀꯤ ꯁꯥꯎꯝ ꯑꯣꯏ ꯀꯧꯕ꯭ꯔꯨ ꯆꯤꯡꯒꯤ ꯅꯥꯄꯣꯝꯗꯒꯤ ꯍꯧꯔꯛꯂꯒ ꯀꯕꯣ ꯀꯥꯡꯁꯪꯗꯨ ꯇꯝꯅ ꯂꯥꯛꯏ ꯅꯨꯡꯁꯤꯠꯀꯤ ꯁꯥꯎꯝ ꯑꯣꯏꯅ ꯑꯀꯣꯏꯕꯗꯨꯗ ꯂꯩꯔꯤꯈꯣꯝꯕꯤ ꯀꯧꯕꯤ ꯅꯨꯖꯥ ꯃꯥꯒꯤ ꯁꯥꯃ ꯃꯇꯦꯡ ꯄꯥꯡꯅꯕ ꯂꯩꯈ꯭ꯔꯦ꯫ ꯊꯥꯡꯖꯤꯡ ꯋꯥꯡꯕ꯭ꯔꯦꯟ ꯑꯅꯤꯅ ꯂꯨꯆꯤꯡꯗꯨꯅ ꯃꯐꯝꯗꯨ ꯌꯧꯁꯤꯜꯂꯛꯄꯗ ꯀꯕꯣ ꯐꯨꯔꯥ ꯇꯥꯅ ꯂꯥꯏ ꯑꯃꯗꯤ ꯁꯦꯝꯕꯤ ꯂꯨꯛꯂꯥꯡ ꯃꯋꯥꯡꯊꯧ ꯀꯧꯕ ꯂꯥꯏ ꯑꯅꯤꯅ ꯃꯀꯨꯞ ꯅꯣꯜꯂꯤ꯫ ꯇꯧꯔꯤꯕ ꯊꯧꯗꯧꯗꯨꯗꯤ ꯀꯕꯣ ꯀꯥꯡꯁꯪꯗꯨꯗ ꯂꯩꯔꯤꯕ ꯃꯤ ꯑꯃꯠꯇꯅ ꯎꯕ ꯅꯠꯇꯦ꯫ ꯆꯤꯉꯨ ꯃꯥꯒꯤ ꯊꯧꯁꯤꯟꯕꯨ ꯇꯥꯏꯕꯪ ꯀꯅꯥꯅ ꯈꯪꯕ ꯉꯝꯒꯅꯤ? ꯊꯥꯡꯖꯤꯡ ꯂꯥꯏꯅ ꯀꯕꯣ ꯂꯩꯁꯥ ꯅꯈꯣꯏꯅ ꯅꯨꯔꯥ ꯇꯔꯨꯛꯁꯦ ꯁꯦꯟꯅꯧ ꯀꯥꯡꯄꯨ ꯀꯥꯡꯈꯦꯟꯁꯨ ꯏꯟꯊꯧ ꯑꯁꯨꯝꯅ ꯍꯦꯛ ꯍꯥꯏꯕꯒ ꯈꯣꯌꯨꯝ ꯂꯥꯏꯁꯤꯡ ꯑꯗꯣ ꯏꯕꯨꯙꯧ ꯃꯣꯏꯔꯥꯡ ꯊꯥꯡꯖꯤꯡꯒꯤ ꯌꯥꯊꯪꯗꯣ ꯀꯣꯛꯊꯛ ꯊꯥꯡꯀꯠꯈ꯭ꯔꯦ꯫ ꯂꯩꯃꯔꯦꯝꯕꯤꯒꯤ ꯄꯅꯥꯗ ꯀꯥꯡ ꯁꯥꯟꯅꯕ ꯌꯥꯎꯔꯤꯕ ꯀꯕꯣ ꯅꯨꯄꯤ ꯇꯔꯨꯛꯇꯣ ꯑꯍꯣꯡꯕ ꯂꯥꯛꯂꯦ꯫ ꯃꯈꯣꯏ ꯇꯔꯨꯛꯅ ꯀꯥꯡ ꯀꯥꯞꯄ ꯃꯇꯥꯡꯒ ꯑꯣꯏꯕꯅ ꯄꯣꯞꯇꯦ ꯁꯔꯥ ꯇꯣꯛ ꯍꯥꯏꯗꯨꯅ ꯄꯥꯟꯖꯤꯟ ꯆꯟꯕ ꯍꯧꯔꯦ꯫ ꯉꯁꯥꯏ ꯋꯥꯏꯗꯤ ꯑꯃ ꯐꯥꯎꯕ ꯆꯨꯝꯅ ꯄꯥꯟꯗꯕꯅꯤ꯫ ꯍꯧꯖꯤꯛꯇꯤ ꯃꯊꯪ ꯀꯥꯞꯄꯗ ꯄꯥꯟꯕꯒꯤ ꯂꯣꯏ ꯅꯥꯏꯗ꯭ꯔꯦ꯫ ꯑꯌꯨꯛꯇ ꯃꯤꯡꯂꯩꯋꯥꯒꯤ ꯀꯥꯡꯕꯨꯅ ꯀꯥꯞꯈꯤꯕ ꯄꯥꯟꯖꯤꯜ ꯑꯗꯣ ꯀꯕꯣ ꯅꯤꯉꯣꯜ ꯇꯔꯨꯛ ꯑꯗꯨꯅ ꯄꯨꯡ 2-3 ꯂꯣꯝꯕꯗꯨꯗ ꯄꯨꯝꯇꯥꯛ ꯇꯥꯛꯅ ꯍꯟꯗꯣꯛꯈ꯭ꯔꯦ꯫ ꯇꯔꯨꯛꯇꯨꯅ ꯂꯪꯕꯒ ꯂꯝꯊꯥ ꯇꯟꯊꯥ ꯄꯥꯟꯕꯒ ꯅꯤꯡꯁꯥ ꯍꯣꯟꯕ ꯅꯪꯍꯧꯗꯦ꯫ ꯄꯥꯟꯖꯤꯟ ꯅꯥꯏꯅꯨ ꯀꯤꯈ꯭ꯔꯦ꯫ ꯇꯧꯔꯤꯕ ꯊꯧꯗꯧꯗꯨꯗ ꯂꯩꯕꯥꯛ ꯃꯤꯌꯥꯝ ꯑꯗꯣ ꯄꯨꯡꯉꯛ ꯉꯛꯈ꯭ꯔꯦ꯫ ꯉꯁꯥꯏ ꯋꯥꯏꯗꯤ ꯐꯥꯒꯤ ꯇꯥꯔꯝꯕ ꯄꯨꯛꯂꯤ ꯄꯥꯏꯗꯨꯅ ꯅꯨꯄꯤ ꯇꯔꯨꯛꯇꯨꯒꯤ ꯑꯅꯝ ꯍꯥꯠꯆꯨꯕ ꯃꯇꯧꯗꯨꯗ ꯌꯦꯡꯂꯤꯕ ꯃꯤꯌꯥꯝꯗꯨꯗꯤ ꯃꯌꯥ ꯀꯥꯔꯦ꯫ ꯂꯩꯃꯔꯦꯝꯕꯤ ꯄꯣꯠꯁꯤꯒꯥꯒꯤ ꯃꯥꯡꯂꯨꯔꯕ ꯃꯤꯅꯣꯛꯁꯨ ꯍꯟꯖꯤꯜꯂꯛꯂꯦ꯫ ꯂꯩꯃꯔꯦꯝꯕꯤꯒꯤ ꯃꯤꯅꯣꯛꯇꯣ ꯎꯔꯨꯕꯗ ꯂꯩꯊꯥꯐꯝ ꯈꯪꯂꯝꯗꯦ ꯃꯤꯡꯁꯤꯕꯥꯗꯤ ꯃꯁꯥꯗꯣ ꯍꯨꯃꯥꯡ ꯑꯅꯞꯄꯤ ꯀꯥꯡꯉꯤ꯫ ꯃꯥꯅ ꯈꯜꯂꯨꯕꯒ ꯍꯧꯖꯤꯛꯅ ꯇꯥꯏꯌꯣꯟꯅꯕ ꯉꯥꯛꯇ ꯑꯣꯏꯔꯛꯄꯁꯤꯒ ꯃꯥꯡꯁꯨ ꯂꯥꯡ ꯇꯨꯡꯁꯨ ꯇꯦꯟ ꯃꯥꯒꯤ ꯂꯝꯕꯤ ꯃꯥꯡꯈꯤꯕꯗꯧꯅ ꯇꯧꯏ꯫ ꯐꯤꯕꯝꯁꯦ ꯀꯔꯤꯗꯒꯤ ꯑꯣꯏꯔꯛꯂꯤꯕꯅꯣ ꯈꯜꯂꯨꯕꯗ ꯋꯥꯈꯜꯅ ꯂꯥꯝꯕ ꯐꯪꯈꯤꯗ꯭ꯔꯦ꯫ ꯀꯔꯤꯒꯨꯝꯕ ꯋꯥꯈꯜꯅ ꯈꯜꯂꯤꯕꯁꯤꯡꯁꯤ ꯇꯥꯏꯌꯣꯟꯅꯕꯗ ꯃꯆꯦ ꯏꯕꯦꯝꯃ ꯂꯩꯃꯔꯦꯝꯕꯤꯅ ꯉꯝꯈ꯭ꯔꯕꯗꯤ ꯀꯝꯗꯧꯕ? ꯃꯥꯗꯤ ꯀꯕꯣ ꯃꯤꯌꯥꯝ ꯃꯥꯡꯗ ꯃꯥꯏ ꯈꯨꯔꯅꯤ ꯆꯪꯁꯤ ꯁꯤꯔꯅꯤ ꯈꯜꯂꯨꯕꯗ ꯃꯁꯥꯗꯣ ꯐꯝꯕꯒ ꯆꯨꯝꯅ ꯐꯝꯕ ꯉꯝꯖꯗ꯭ꯔꯦ꯫ ꯀꯥꯡꯗꯨꯒꯤ ꯑꯔꯣꯏꯕ ꯇꯥꯡꯀꯛ ꯌꯧꯁꯤꯜꯂꯛꯂꯦ꯫ ꯏꯅꯨꯡ ꯏꯆꯤꯛ ꯇꯝꯕꯗ ꯈꯥꯒꯦꯝꯕꯒꯤ ꯀꯩꯃꯥꯡꯗ ꯃꯣꯌꯥꯡ ꯉꯝꯕ ꯀꯩꯅꯤꯡꯗ ꯁꯖꯤꯛꯀꯨꯝ ꯏꯪꯅ ꯃꯉꯥꯜ ꯐꯖꯕꯤ ꯂꯩꯔꯤꯈꯣꯝꯕꯤꯅꯤ꯫ ꯊꯌꯥꯡ ꯊꯟꯕ ꯂꯛꯆꯥꯎ ꯑꯣꯏ ꯆꯤꯡꯒꯣꯏ ꯅꯔꯥꯟ ꯏꯗꯨꯒꯤ ꯏꯔꯣꯛ ꯑꯅꯤ ꯄꯥꯟꯐꯅ ꯀꯥꯡ ꯆꯤꯡꯖꯥꯎ ꯅꯥꯄꯣꯝ ꯇꯦꯡꯁꯤꯡ ꯀꯥꯡ ꯀꯕꯣ ꯃꯤꯠꯁꯤ ꯀꯥꯡꯆꯨꯞꯇꯩ ꯈꯣꯏꯔꯧ ꯆꯅꯝ ꯄꯤꯔꯤꯕ ꯃꯌꯨꯡ ꯍꯩꯕ ꯀꯥꯡꯗꯨꯕꯨ ꯃꯈꯨꯠꯇꯨꯅ ꯄꯥꯏꯈꯠꯂꯦ꯫ ꯅꯨꯔꯥ ꯂꯝꯊꯥꯡ ꯃꯅꯝ ꯀꯥꯡ ꯁꯃꯨ ꯊꯛꯇ ꯍꯥꯏꯒꯠꯈ꯭ꯔꯦ꯫ ꯆꯔꯩ ꯈꯔ ꯇꯥꯏꯁꯤꯟꯕ ꯅꯨꯔꯥ ꯃꯈꯣꯡ ꯐꯩꯕꯥꯛꯇ ꯁꯃꯨ ꯑꯣꯏꯅ ꯄꯥꯏꯗꯨꯅ ꯀꯥꯡꯗꯣ ꯍꯨꯟꯒꯦ ꯍꯥꯏꯗꯨꯅ ꯊꯕꯥꯛ ꯅꯝꯊꯔꯛꯄꯗ ꯇꯦꯡꯅꯥ ꯃꯥꯟꯕꯤ ꯇꯨꯡꯒꯤ ꯁꯝꯂꯥꯡ ꯃꯌꯥꯝ ꯑꯗꯨꯅ ꯐꯩꯔꯥꯗꯨꯒꯤ ꯌꯦꯠ ꯑꯣꯏꯗ ꯄꯨꯝꯆꯥꯏ ꯆꯥꯏꯅ ꯇꯥꯔꯛꯂꯦ꯫ ꯀꯥꯡ ꯑꯗꯨꯁꯨ ꯆꯦꯛꯁꯤꯟꯅ ꯀꯥꯞꯄꯛꯂꯦ꯫ ꯎꯆꯤꯟ ꯅꯥꯆꯤꯟ ꯀꯥꯡ ꯑꯗꯨ ꯂꯣꯏꯔꯦ꯫ ꯀꯥꯡ ꯉꯝꯕꯒꯤ ꯃꯅꯥ ꯃꯊꯨꯝ ꯆꯥꯎꯅ ꯂꯩꯕꯥꯛ ꯅꯤꯡꯊꯧꯅ ꯂꯩꯃꯔꯦꯝꯕꯤ ꯄꯅꯥꯗ ꯈꯨꯠꯁꯤꯟꯅꯩ꯫ ꯀꯥꯡ ꯊꯣꯏꯕꯒꯤ ꯍꯔꯥꯎ ꯅꯨꯡꯉꯥꯏꯕ ꯇꯝꯌꯥꯡꯕꯅ ꯂꯩꯃꯔꯦꯝꯕꯤꯗꯤ ꯍꯔꯥꯎ ꯉꯝꯈꯩ ꯂꯩꯈꯤꯗ꯭ꯔꯦ꯫ ꯍꯟꯖꯤꯟ ꯂꯩꯕꯥꯛ ꯃꯤꯌꯥꯝ ꯃꯥꯡꯗ ꯃꯅꯥꯏ ꯑꯆꯥꯟꯕꯤ ꯑꯣꯏꯔꯦ ꯍꯥꯏꯗꯨꯅ ꯂꯩꯔꯤꯈꯣꯝꯕꯤ ꯅꯨꯖꯥꯕꯨ ꯁꯛꯇꯥꯛꯆꯩ꯫ ꯍꯟꯖꯤꯟ ꯉꯁꯤꯗꯤ ꯅꯣꯡꯃꯗꯣꯜ ꯑꯇꯤꯌꯥꯒꯤ ꯉꯝꯈꯩ ꯂꯩꯇꯕꯒꯨꯝ ꯉꯁꯤꯗꯤ ꯋꯥꯡꯅ ꯊꯥꯡꯀꯠꯆꯩ ꯈꯜꯂꯤ ꯄꯨꯛꯅꯤꯡꯗ ꯂꯩꯃꯔꯦꯝꯕꯤ꯫ ꯃꯥꯒꯤ ꯃꯐꯝꯗ ꯃꯤ ꯈ꯭ꯋꯥꯏꯒ ꯃꯥꯟꯅꯗꯕ ꯇꯣꯞ ꯇꯣꯞꯄ ꯃꯌꯥꯏ ꯑꯃ ꯆꯦꯟꯕꯣꯏ ꯅꯤꯡꯏ꯫ ꯃꯥꯒꯤ ꯈꯣꯝꯂꯦꯟ ꯃꯪꯂꯥꯟ ꯆꯥꯗ ꯍꯥꯏꯔꯝꯕ ꯌꯥꯋꯥꯁꯤꯡꯗꯣ ꯑꯣꯟꯊꯣꯛꯅꯁꯨ ꯆꯨꯝꯈ꯭ꯔꯦ ꯈꯜꯂꯤ꯫ ꯂꯩꯔꯤꯈꯣꯝꯕꯤꯁꯨ ꯑꯗꯨꯝ ꯃꯉꯥꯏ꯫ ꯃꯥꯒꯤ ꯃꯪꯂꯥꯟꯗ ꯆꯤꯉꯨ ꯂꯥꯏ ꯎꯔꯝꯕ ꯇꯦꯅꯋꯥ ꯑꯗꯨꯅ ꯍꯥꯏꯔꯝꯕꯁꯤꯡ ꯑꯗꯣ ꯑꯣꯟꯊꯣꯛꯅ ꯆꯨꯝꯈ꯭ꯔꯦ ꯈꯜꯂꯤ꯫ ꯃꯥꯏ ꯄꯥꯛꯄꯒꯤ ꯍꯔꯥꯎ ꯅꯨꯡꯉꯥꯏꯕ ꯃꯥꯏꯊꯣꯡ ꯑꯗꯣ ꯄꯨꯗꯨꯅ ꯀꯔꯦꯝꯅꯒꯦ ꯂꯥꯛꯅꯔꯨꯒꯦ ꯍꯥꯏꯕꯒꯤ ꯃꯑꯣꯡꯒꯨꯝ ꯃꯅꯥꯎꯅꯨꯄꯤ ꯃꯤꯡꯁꯤꯕꯥꯒꯤ ꯃꯅꯥꯛꯇ ꯂꯦꯞꯂꯔꯦ ꯄꯣꯠꯁꯤꯡꯒ꯫ ꯋꯥꯔꯤꯁꯤꯒꯤ 13 ꯁꯨꯕ ꯇꯥꯡꯀꯛ ꯃꯤꯌꯥꯝꯗ ꯈꯨꯗꯣꯜ ꯇꯝꯖꯈ꯭ꯔꯦ꯫ ꯑꯗꯣꯝꯅ ꯋꯥꯔꯤꯁꯤ ꯇꯥꯕꯤꯔꯒ ꯑꯗꯣꯝꯒꯤ ꯃꯣꯠ ꯑꯗꯨ ꯀꯃꯦꯟꯗ ꯊꯝꯕꯤꯔꯝꯃꯨ ꯑꯃꯗꯤ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯂꯣꯏꯁꯤꯜꯂꯛꯄꯗ ꯃꯌꯥꯝ ꯏꯀꯣꯛꯅꯣꯅ ꯑꯃꯨꯛꯀ ꯍꯟꯅ ꯈꯨꯔꯨꯝꯖꯔꯤ꯫